ꯑꯩ ꯅꯤꯟꯖꯥ ꯃꯆꯥꯁꯦ ꯂꯧꯔꯦ, ꯌꯥꯝ ꯄꯥꯝꯃꯦ꯫ ꯀꯦꯃꯦꯔꯥꯃꯦꯟꯒꯤ꯫ Thank you. Welcome. ꯍꯥꯏ ꯃꯌꯥꯝ, ꯉꯁꯤꯁꯦ AK ꯐꯥꯔꯝꯗ ꯄꯣꯞ ꯁꯦꯜ ꯇꯧꯖꯔꯤꯌꯦ꯫ ꯃꯌꯥꯝꯁꯨ ꯂꯥꯛꯄꯤꯌꯣ, ꯑꯩꯈꯣꯏꯁꯨ ꯉꯥꯏꯖꯔꯝꯃꯒꯦ꯫ ꯑꯗꯨꯗꯤ ꯌꯦꯡꯉꯨꯔꯁꯦ꯫ ꯂꯥ꯫ ꯔꯦꯅꯤ, ꯁꯤ ꯌꯦꯡꯉꯣ꯫ ꯄꯥꯝꯗꯕ꯭ꯔꯣ? ꯆꯤꯆꯦ ꯏꯕꯥꯅꯤ ꯁꯤꯒꯨꯝꯕ ꯑꯃ ꯂꯩꯈ꯭ꯔꯁꯤꯔꯣ, ꯑꯃꯃꯝ? ꯁꯤꯁꯦ ꯄ꯭ꯔꯥꯏꯁ ꯀꯌꯥ ꯂꯩ? ꯄ꯭ꯔꯥꯏꯁ ꯀꯌꯥ ꯂꯩ? ꯁꯤ ꯌꯦꯡꯉꯣ꯫ ꯀꯔꯝꯕ ꯄꯥꯝꯃꯦ? ꯑꯩ ꯄꯤꯡ ꯃꯆꯨ ꯄꯥꯝꯃꯦ꯫ ꯄꯤꯡ ꯃꯆꯨ ꯄꯥꯝꯃꯦꯀꯣ? ꯀꯔꯝ ꯂꯧꯔꯒꯦ? ꯄꯥꯏꯔꯣꯁꯦ꯫ ꯗꯗꯥ ꯍꯣꯏꯗꯤ ꯑꯝꯇꯪ ꯌꯦꯡꯁꯤ ꯂꯥꯛꯑꯣ꯫ ꯄꯥꯏ꯫ ꯃꯣꯏ ꯗꯗꯥ ꯍꯣꯏꯗꯤ ꯌꯦꯡꯁꯤ ꯂꯥꯛꯑꯣ꯫ ꯁꯤ ꯐꯖꯩꯌꯦ꯫ ꯄꯥꯝꯗꯤꯌꯦ ꯁꯤꯗꯤ꯫ ꯑꯅꯤꯃꯛ ꯆꯞ ꯃꯥꯟꯅꯩ꯫ ꯃꯥꯟꯅꯗꯤꯌꯦ꯫ ꯈꯦꯠꯅꯩ ꯑꯗꯨ꯫ ꯌꯦꯡꯉꯣ, ꯌꯦꯡꯉꯣ꯫ ꯁꯤ ꯌꯥꯔꯕꯣ? ꯁꯤꯁꯦ? ꯂꯥꯏꯠ ꯑꯣꯏꯗꯣꯏꯔꯣ ꯆꯦ ꯁꯤꯁꯦ? ꯃꯤꯡꯁꯦꯜꯂꯣ? ꯁꯤꯅ ꯂꯥꯏꯠꯅꯦ꯫ ꯁꯤꯗ ꯊꯥꯟꯗꯣꯏꯕ꯫ ꯌꯦꯡꯉꯣ, ꯁꯤ ꯌꯦꯡꯉꯣ, ꯁꯤ ꯌꯦꯡꯉꯣ꯫ ꯋꯥ꯫ ꯀꯔꯝꯕ? ꯊꯝꯈ꯭ꯔꯣ, ꯊꯝꯈ꯭ꯔꯣ꯫ ꯊꯝꯈ꯭ꯔꯣ꯫ ꯀꯩꯅꯣ? ꯑꯄꯥꯝꯕ ꯑꯃ ꯈꯜꯂꯣ ꯍꯥꯏꯕ꯫ ꯐꯖꯔꯤꯁꯤꯗꯤ꯫ ꯑꯗꯨ ꯄꯦꯟꯗ ꯑꯣꯏꯔꯁꯨ ꯈꯜꯂꯣ꯫ ꯑꯩ ꯁꯤ ꯃꯤꯡꯁꯦꯜꯁꯦ ꯌꯥꯝ ꯄꯥꯝꯗꯤ ꯄꯥꯝꯃꯦ꯫ ꯁꯤ ꯃꯤꯡꯁꯦꯜꯁꯦ ꯌꯥꯝ ꯄꯥꯝꯗꯤ ꯄꯥꯝꯃꯦ꯫ ꯍꯥ? ꯁꯤꯅ ꯄꯣꯀꯤꯃꯣꯟꯒꯤ꯫ ꯄꯣꯀꯤꯃꯣꯟ ꯄꯥꯝꯕ ꯍꯩꯖꯗꯤ꯫ ꯁꯤ ꯌꯦꯡꯉꯁꯤꯀꯣ ꯑꯗꯨꯗꯤ꯫ ꯁꯤ ꯌꯥꯝ ꯌꯥꯔꯕꯣ? ꯃꯁꯛ ꯎꯔꯕꯣ? ꯎꯔꯦ꯫ ꯎꯔꯦ? ꯁꯤ ꯀꯌꯥ ꯌꯥꯔꯦ, ꯄꯤꯖꯥꯠꯅꯣ? ꯂꯧꯔꯁꯤꯀꯣ꯫ ꯄꯥꯝꯃꯕꯣ? ꯄꯥꯝꯃꯦ꯫ ꯑꯩ ꯃꯤꯡꯁꯦꯜ ꯃꯆꯥꯁꯦ ꯂꯧꯔꯦ, ꯌꯥꯝ ꯄꯥꯝꯃꯦ꯫ ꯑꯗꯨꯒ ꯃꯃꯥꯏꯅ ꯁꯨꯃꯥꯏꯅ ꯇꯧꯗꯣꯏꯕ꯫ ꯅꯪꯒꯤꯁꯨ ꯑꯄꯥꯝꯕ ꯈꯜꯂꯦ꯫ ꯑꯩꯁꯨ ꯑꯄꯥꯝꯕ ꯈꯜꯂꯣ? Thank you. ꯇꯥ? ꯅꯪꯗꯤ ꯆꯥꯎꯔꯦ, ꯑꯉꯥꯡ ꯃꯆꯥ ꯑꯣꯏꯗꯔꯦ꯫ ꯍꯤꯌꯔ ꯕꯦꯜꯗ꯫ ꯍꯤꯌꯔ ꯕꯦꯜꯗꯤ ꯇꯜꯂꯦ꯫ ꯍꯤꯌꯔ ꯕꯦꯜꯗꯤ ꯇꯜꯂꯦ? ꯍꯤꯌꯔ ꯕꯦꯜꯗꯤ ꯑꯉꯥꯡ ꯌꯥꯝ ꯃꯥꯟꯊꯣꯛꯑꯦ꯫ ꯑꯉꯥꯡ ꯌꯥꯝ ꯃꯥꯟꯊꯣꯛꯑꯦ? ꯅꯪ ꯑꯉꯥꯡ ꯅꯠꯇ꯭ꯔꯕꯣ ꯃꯤ? ꯂꯩꯁꯥꯕꯤ ꯃꯆꯥ ꯐꯥꯔꯕ? ꯍꯤꯌꯔ ꯕꯦꯜꯗꯤ ꯁꯤꯃꯟꯗꯤ ꯇꯜꯂꯦ꯫ ꯍꯥ? ꯍꯤꯌꯔ ꯕꯦꯜꯗꯤ ꯇꯜꯂꯦ꯫ ꯀꯦꯃꯦꯔꯥꯃꯦꯟꯒꯤ꯫ ꯌꯥꯎꯋꯦ꯫ ꯗꯗꯥ ꯀꯦꯃꯦꯔꯥꯃꯦꯟꯒꯤ꯫ ꯗꯗꯥ ꯀꯦꯃꯦꯔꯥꯃꯦꯟꯒꯤꯁꯨ ꯑꯃ ꯂꯧꯔꯁꯤꯀꯣ꯫ ꯀꯥꯔ ꯇꯧꯕ ꯌꯥꯎꯋꯦ꯫ ꯁꯤ ꯑꯉꯥꯡ ꯃꯆꯥ ꯃꯥꯜꯂꯦ꯫ ꯁꯤꯅ ꯐꯖꯩꯌꯦ꯫ ꯑꯇꯩꯗꯤ ꯐꯖꯗꯦ ꯑꯗꯣ꯫ ꯑꯇꯩ ꯌꯥꯎꯗꯤꯌꯦ꯫ ꯁꯤꯗꯤ, ꯋꯥꯏꯠꯁꯤꯗꯤ꯫ ꯁꯤ ꯐꯖꯕ꯭ꯔꯥ? ꯁꯤꯗꯤ ꯂꯦꯃꯟꯒꯤꯅꯦ꯫ ꯁꯤ ꯑꯣꯏꯗꯣꯏ꯫ 179꯫ ꯁꯤ꯫ ꯅꯪ ꯃꯥꯜꯂꯦ꯫ ꯁꯤ ꯀꯅꯥ ꯃꯥꯜꯂꯤ ꯌꯦꯡꯉꯨ꯫ ꯗꯥ ꯕꯤꯀꯨ ꯃꯥꯜꯂꯦ꯫ ꯗꯥ ꯕ꯭ꯔꯣ ꯃꯥꯟꯕ꯭ꯔꯣ? ꯁꯤ ꯑꯃ ꯂꯧꯕꯤꯔꯁꯤꯔꯣ ꯃꯥꯒꯤꯁꯨ? ꯑꯇꯣꯞꯄꯗꯤ ꯌꯦꯡꯉꯣ ꯅꯪ꯫ ꯌꯥꯔꯕ? ꯂꯥꯛꯑꯣ, ꯁꯣꯝ ꯅꯥꯀꯟꯗ ꯑꯃꯨꯛ ꯂꯥꯛꯑꯣ꯫ ꯆꯤꯆꯦꯗ ꯁꯅꯥ ꯄꯛꯀꯗꯕ ꯑꯃ ꯌꯦꯡꯉꯣ꯫ ꯈꯜꯂꯣ, ꯈꯜꯂꯣ, ꯍꯩꯕ꯭ꯔꯥ ꯌꯦꯡꯒꯦ꯫ ꯐꯖꯒꯗꯕ꯫ ꯑꯝꯇ ꯈꯟꯕꯤꯔꯛꯑꯣ ꯆꯤꯆꯦꯗ꯫ ꯈꯜꯍꯟꯒꯦꯀꯣ꯫ ꯅꯪꯉꯣꯟꯗ ꯄꯛꯇꯤ ꯃꯥꯜꯂꯦ꯫ ꯐꯖꯕ꯭ꯔꯣ? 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 ꯐꯖꯩꯌꯦ꯫ ꯐꯖꯩꯌꯦ? ꯀꯔꯝꯕ ꯐꯖꯒꯦ? ꯁꯤꯁꯦ ꯐꯖꯗ꯭ꯔꯕ? ꯁꯤ ꯑꯣꯏꯅ ꯈꯜꯂꯣ, ꯁꯤ ꯑꯃ ꯈꯟꯕꯤꯔꯣ ꯅꯪꯒꯤ꯫ ꯈꯪꯗꯦ, ꯁꯤꯗꯤ ꯇꯜꯂꯦ꯫ ꯈꯪꯗꯤꯌꯦ? ꯈꯜꯂꯛꯑꯣ ꯍꯥꯏꯔꯒ꯫ ꯈꯟꯕꯤꯌꯣꯕ, ꯍꯩꯕ꯭ꯔꯥ ꯌꯦꯡꯒꯦꯕ꯫ ꯌꯦꯡꯉꯁꯤ, ꯌꯦꯡꯉꯣꯁꯦ꯫ ꯁꯤ ꯐꯖꯕ꯭ꯔꯥ? ꯐꯖꯕ꯭ꯔꯥ? ꯐꯖꯩ꯫ ꯃꯤꯡꯁꯦꯜꯗ ꯄꯨꯊꯣꯛꯑ ꯌꯦꯡꯉꯣ꯫ ꯃꯤꯡꯁꯦꯜꯗ ꯄꯨꯊꯣꯛꯑꯦ꯫ ꯁꯤꯗꯒꯤ꯫ 450 ꯄꯤꯔꯣ꯫ 450꯫ ꯁꯤꯗꯤ? ꯁꯤꯁꯦ ꯁꯣꯝꯗ ꯊꯝꯕꯤꯔꯒ ꯃꯥꯒꯤ ꯁꯤꯗ ꯌꯧꯔꯛꯏꯅꯦ꯫ ꯑꯁꯣꯝꯗꯒꯤ ꯄꯨꯔꯛꯑꯕ ꯃꯥꯜꯂꯦ꯫ ꯑꯣ, ꯁꯤ ꯄꯥꯝꯃꯤꯔꯣ? ꯑꯗꯨ ꯄ꯭ꯔꯥꯏꯁ ꯀꯌꯥ ꯂꯩ? 500 ꯑꯗꯨꯝ ꯄꯤꯔꯣ, ꯍꯥꯏꯕꯗꯤ ꯑꯩꯈꯣꯏ ꯐꯣꯂꯣꯋꯔ ꯃꯌꯥꯝꯀꯣ꯫ ꯁꯤꯅ ꯍꯦꯟꯅ ꯀ꯭ꯌꯨꯠ ꯑꯣꯏꯗ꯭ꯔꯣ? ꯁꯤꯅ ꯍꯦꯟꯅ ꯀ꯭ꯌꯨꯠ ꯑꯣꯏꯕ꯭ꯔꯥ? ꯍꯧꯖꯤꯛꯀꯤꯗꯨꯗꯒꯤ? ꯁꯤ ꯀꯣꯡꯒ꯭ꯔꯦꯠꯁꯤ ꯌꯦꯡꯉꯣ꯫ ꯁꯤ ꯁꯤꯔꯁꯤꯔꯣ? ꯁꯤ ꯌꯥꯝ ꯐꯖꯩ꯫ ꯑꯗꯨ ꯌꯥꯝ ꯐꯖꯩꯌꯦ꯫ ꯄꯥꯝꯗꯤ ꯄꯥꯝꯗꯕ, ꯐꯗꯤ ꯐꯖꯕ꯫ ꯂꯥꯛꯑꯣ, ꯌꯦꯡꯁꯤ ꯂꯥꯛꯑꯣ꯫ ꯃꯣꯏ ꯆꯦꯆꯦ ꯍꯣꯏꯒꯤ ꯗ꯭ꯔꯦꯁꯁꯤꯡꯁꯦ ꯌꯦꯡꯁꯤ ꯂꯥꯛꯑꯣ꯫ ꯀꯥꯂꯦꯟ ꯊꯥꯒꯤ ꯈꯜꯂꯨ꯫ ꯀꯥꯂꯦꯟ ꯊꯥꯒꯤ ꯈꯜꯂꯣ? ꯀꯥꯂꯦꯟ ꯊꯥꯗ ꯁꯝꯃꯔꯗ ꯁꯦꯠꯅꯕ? ꯅꯪ ꯀꯩ ꯃꯆꯨ ꯄꯥꯝꯒꯦ? ꯑꯩ ꯀꯩ ꯃꯆꯨ ꯄꯥꯝꯒꯦ? ꯑꯩꯉꯣꯟꯗ ꯀꯩ ꯃꯆꯨ ꯄꯛꯆꯗꯣꯏꯅꯣ? ꯑꯩꯅ ꯈꯟꯕꯗ ꯕ꯭ꯂꯦꯛꯁꯦ ꯄꯛꯀꯗ꯭ꯔꯥ? ꯐꯖꯕ꯭ꯔꯣ? ꯁꯤ ꯑꯅꯤꯁꯦ ꯀꯔꯝꯕꯅ ꯐꯖꯒꯦ? ꯁꯤꯁꯤꯅ ꯍꯦꯜꯂꯦ꯫ ꯌꯦꯡꯉꯣ, ꯇꯞꯅ꯫ ꯁꯤꯒꯨꯝꯕꯁꯦ ꯐꯖꯩ꯫ ꯁꯤꯁꯦ ꯌꯥꯝ ꯐꯖꯅꯤ꯫ ꯁꯤꯁꯦ꯫ ꯑꯩ ꯈꯜꯂꯁꯦ, ꯑꯩ ꯈꯟꯕ ꯍꯩꯇꯦ꯫ ꯈꯟꯕ ꯍꯩꯇꯦ, ꯊꯣꯛꯈꯤꯅꯨꯋꯣ꯫ ꯈꯔ ꯊꯣꯛꯈꯤꯅꯨꯋꯣ꯫ ꯑꯁꯥꯡꯕꯁꯦ꯫ ꯈꯟꯅ, ꯃꯥ ꯑꯁꯥꯡꯕꯗꯤ ꯇꯜꯂꯦ꯫ ꯑꯁꯥꯡꯕ ꯈꯟꯗ꯭ꯔꯦ꯫ ꯁꯤ ꯈꯜꯂꯨ ꯀꯩꯅꯣ꯫ ꯁꯤ ꯈꯜꯂꯨ ꯀꯩꯅꯣ꯫ ꯑꯗꯨ ꯐꯖꯕ꯭ꯔꯥ? ꯈꯪꯗꯦ꯫ ꯁꯤꯗꯤ ꯐꯖꯗ꯭ꯔꯣ? ꯑꯩ ꯁꯤ ꯌꯥꯔꯦꯀꯣ? ꯊꯣꯛꯑꯁꯤꯔꯥ? ꯁꯣꯝꯒꯤꯗ ꯁꯤꯁꯤ꯫ ꯁꯥꯡꯃꯜꯂꯦ ꯑꯗꯨꯁꯨ꯫ ꯈꯔ ꯇꯦꯟꯕꯁꯦ ꯊꯤꯔꯣ꯫ ꯂꯥꯛꯑꯣ, ꯊꯣꯛꯑꯁꯤ ꯂꯥꯛꯑꯣ, ꯊꯣꯛꯑꯁꯤ ꯂꯥꯛꯑꯣ꯫ ꯊꯣꯛꯑꯁꯤ ꯂꯥꯛꯑꯣ꯫ ꯑꯇꯣꯞꯄ ꯌꯦꯡꯉꯨꯔꯁꯤ ꯂꯥꯛꯑꯣ꯫ ꯊꯣꯛꯑꯁꯦ꯫ ꯆꯤꯆꯦꯒꯤ ꯁꯥꯇ꯭ꯔ ꯑꯅꯤ ꯑꯃ ꯂꯩꯌꯦꯕꯀꯣ꯫ ꯑꯗꯨꯒꯤꯅꯦ, ꯅꯩꯁꯦꯕꯀꯣ, ꯀꯩꯅꯣꯃ ꯌꯦꯡꯁꯦꯕꯀꯣ꯫ ꯃꯥꯒꯤ, ꯁꯤ ꯁꯦꯝꯃꯒ꯫ ꯁꯤꯁꯤꯕ ꯈꯟꯁꯦ꯫ ꯀꯌꯥ? ꯑꯕꯦꯝꯃ ꯃꯥꯟꯕꯅꯦ ꯁꯦ꯫ ꯔꯦꯅꯤ, ꯁꯤ ꯄꯥꯏꯕꯤꯔꯣ꯫ ꯑꯩꯁꯨ ꯑꯁꯤ ꯄꯨꯐꯝ ꯄꯥꯝꯃꯦ꯫ ꯑꯩꯈꯣꯏ ꯅꯦꯅꯦ ꯄꯤꯌꯨꯒꯤ ꯍꯥꯞꯅꯕ꯫ ꯅꯣꯏ ꯅꯦꯅꯦ ꯄꯤꯌꯨꯒꯤ ꯍꯥꯞꯅꯕ? ꯐꯖꯕ꯭ꯔꯣ ꯍꯪꯉꯨ꯫ ꯇꯥꯗꯦ, ꯃꯈꯥꯗ ꯇꯥꯍꯟꯒꯅꯨ꯫ ꯈꯨꯠꯇ ꯅꯠꯇꯤꯌꯦ, ꯐꯣꯟꯒꯤꯅꯦ꯫ ꯐꯣꯟ ꯑꯩꯈꯣꯏ ꯅꯦꯅꯦ꯫ ꯌꯥꯝ ꯐꯖꯩꯌꯦ, ꯌꯥꯝ ꯐꯖꯩꯌꯦ꯫ ꯌꯥꯗꯤꯌꯦ? ꯇꯨ ꯀꯩꯅꯣ ꯌꯥꯎꯗꯦ꯫ ꯍꯥ? ꯀꯩꯅꯣ ꯌꯥꯎꯗꯦ ꯍꯥꯏꯕ꯫ ꯀꯩꯗꯧꯕ? ꯁꯤ ꯀꯨꯞꯅꯕꯁꯨ ꯀꯥꯎꯔꯦ꯫ ꯀꯣꯚꯔ? ꯍꯣꯏ, ꯑꯗꯨ ꯌꯥꯎꯗꯦ ꯍꯥꯏꯕ ꯇꯨ꯫ ꯑꯗꯨ ꯌꯥꯎꯗꯦ ꯍꯥꯏꯕ? ꯌꯥꯔꯣꯏꯁꯦ꯫ ꯀꯀꯥ, ꯁꯤ ꯀꯌꯥ ꯇꯥꯔꯒꯦ? ꯍꯣꯏ꯫ Thank you. Welcome. ꯑꯗꯨꯗꯤ ꯁꯥꯟꯅꯐꯝꯗ ꯆꯠꯂꯁꯦ꯫ ꯍꯥ? ꯁꯥꯟꯅꯐꯝꯗ ꯆꯠꯂꯁꯦ꯫ ꯁꯥꯟꯅꯐꯝꯗꯔꯣ? ꯀꯗꯥꯏꯗꯅꯣ? ꯀꯗꯥꯏꯗꯅꯣ? ꯁꯥꯟꯅꯔꯨꯔꯁꯦ꯫ ꯍꯣꯏ꯫ ꯍꯔꯥꯎꯔꯕ ꯅꯠꯇ꯭ꯔꯣ? ꯁꯥꯟꯅꯊꯣꯛꯎꯔꯁꯤꯀꯣ꯫ ꯁꯥꯟꯅꯕ ꯑꯗꯨꯝ ꯏꯪꯉ ꯂꯩꯀꯣ? ꯑꯗꯨꯝ ꯏꯪꯉ ꯂꯩꯔꯦꯀꯣ꯫ ꯃꯣꯏ ꯑꯁꯤꯁꯦ ꯇꯣꯀꯟ ꯀꯛꯊꯣꯛꯑꯁꯤ ꯂꯥꯛꯑꯣ꯫ ꯂꯥꯛꯑꯣ, ꯁꯥꯟꯅꯔꯨꯔꯁꯦ꯫ ꯃꯌꯥꯝ ꯁꯥꯟꯅꯔꯨꯔꯁꯦ꯫ ꯃꯣꯏ ꯑꯁꯤꯒꯤ ꯅꯦꯅꯦꯁꯤꯗꯒꯤ ꯀꯩꯗꯧꯗꯣꯏꯕ? ꯇꯣꯀꯟ ꯁꯤ ꯁꯥꯟꯅꯅꯕ꯫ ꯁꯤ ꯁꯥꯟꯅꯕ ꯇꯣꯀꯟ ꯂꯧꯗꯣꯏ ꯅꯠꯇ꯭ꯔꯣ ꯁꯤꯗ? ꯌꯥꯅꯤ꯫ ꯇꯣꯀꯟ ꯁꯥꯟꯅꯕꯒꯤꯗꯤ ꯑꯗꯨꯝ ꯀꯛꯄꯤꯔꯝꯕ ꯌꯥꯅꯤ, ꯑꯉꯥꯡꯗ ꯀꯩꯅꯣ ꯇꯧꯕ ꯌꯥꯅꯤ꯫ ꯀꯔꯝꯕ ꯁꯥꯟꯅꯗꯣꯏꯅꯣ? ꯁꯤ ꯍꯥꯟꯅ ꯁꯥꯟꯅ꯫ ꯁꯤꯗꯩ ꯍꯧꯔꯦ꯫ ꯁꯤꯁꯦ ꯀꯔꯥꯏ ꯊꯛꯀꯦ? ꯊꯛꯇꯣꯛꯑꯣ꯫ ꯃꯌꯥꯏꯋꯥꯏꯗ ꯁꯥꯟꯅꯧ, ꯃꯌꯥꯏꯗ, ꯃꯌꯥꯏꯗ, ꯃꯌꯥꯏꯗ꯫ ꯀꯥꯏꯗ? ꯇꯣꯡꯉꯣ꯫ ꯁꯤꯗꯤ ꯁꯥꯟꯅꯕ ꯅꯨꯡꯉꯥꯏꯇꯦ꯫ ꯅꯨꯡꯉꯥꯏꯌꯦ꯫ ꯍꯣꯏ꯫ ꯑꯩ ꯌꯥꯝ ꯅꯨꯡꯉꯥꯏꯌꯦ, ꯑꯃꯨꯛꯀ ꯇꯣꯡꯒꯦ꯫ ꯍꯣꯏ꯫